ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯇꯤꯟꯁꯪ ꯂꯥꯏꯁꯪ ꯍꯥꯏꯔꯤꯕ ꯋꯥꯔꯤ ꯑꯗꯨꯒꯤ 5ꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯃꯌꯥꯝ ꯃꯈꯣꯏ ꯈꯔ ꯑꯃꯥꯏꯕ ꯊꯝꯕꯧꯒꯤ ꯃꯌꯨꯝꯗ ꯂꯥꯛꯂꯤ꯫ ꯊꯝꯕꯧꯒꯤ ꯃꯌꯨꯝ ꯌꯧꯔꯛꯂꯕꯗ ꯃꯌꯥꯝꯁꯤꯡ ꯑꯗꯨꯅ ꯑꯃꯥꯏꯕ ꯊꯝꯕꯧꯕꯨ ꯀꯧꯔꯤ꯫ ꯃꯇꯝ ꯑꯗꯨꯗ ꯑꯃꯥꯏꯕ ꯊꯝꯕꯧꯁꯨ ꯇꯥꯔꯗꯨꯅ ꯃꯄꯥꯜꯗ ꯇꯞꯅ ꯊꯣꯔꯛꯂꯤ꯫ ꯃꯇꯝ ꯑꯗꯨꯗ ꯃꯈꯣꯏ ꯃꯤꯑꯣꯏ ꯈꯔ ꯂꯩꯔꯝꯕꯗꯨꯗ ꯊꯝꯕꯧꯅ "ꯑꯥꯏ, ꯀꯅꯥꯅꯣꯅꯦ? ꯀꯔꯤ ꯇꯧꯔꯤꯒꯦꯅꯦ ꯅꯈꯣꯏꯅ ꯅꯨꯃꯤꯗꯥꯡ ꯑꯊꯦꯡꯕꯁꯤꯗ ꯂꯥꯛꯂꯤꯕꯁꯤꯕꯣ?" ꯑꯗꯨꯝꯅ ꯍꯥꯏꯔꯛꯄꯗ ꯂꯥꯛꯂꯤꯕ ꯃꯤꯑꯣꯏꯁꯤꯡ ꯑꯗꯨꯅ "ꯑꯣꯖꯥ, ꯑꯩꯈꯣꯏꯒꯤ ꯂꯩꯀꯥꯏꯒꯤ ꯍꯦꯃꯟꯇꯗꯨ ꯃꯍꯥꯛꯀꯤ ꯅꯨꯄꯤ ꯒꯤꯇꯥꯗꯨ ꯀꯩꯅꯣꯝꯃ ꯇꯧꯔꯒ ꯂꯩꯍꯧꯔꯦ꯫ ꯑꯗꯨꯒ ꯇꯧꯔꯛꯂꯤꯕꯁꯤꯡ ꯑꯁꯤ ꯑꯃꯥꯏꯕ ꯂꯨꯈꯣꯏꯅ ꯇꯧꯔꯛꯄ ꯁꯣꯏꯗꯅ ꯑꯣꯏꯔꯝꯒꯅꯤ꯫ ꯑꯣꯖꯥꯅꯁꯨ ꯀꯔꯤꯒꯨꯝꯕ ꯅꯨꯡꯉꯥꯏꯇꯕ ꯂꯩꯔꯕꯗꯤ ꯀꯧꯕ ꯂꯥꯛꯑꯣꯗꯅ ꯍꯥꯏꯔꯝ ꯃꯥꯜꯂꯦ꯫ ꯌꯥꯔꯒꯗꯤ ꯑꯃꯨꯛꯇ..." ꯍꯣꯏ, ꯑꯩꯁꯨ ꯀꯔꯤꯒꯨꯝꯕ ꯆꯤꯡꯅꯕ ꯈꯔ ꯂꯩꯔꯤꯕꯅꯤ꯫ ꯐꯔꯦ." ꯑꯁꯨꯝꯅ ꯍꯥꯏꯔꯒ ꯊꯝꯕꯧ ꯃꯐꯤ ꯃꯔꯣꯟ ꯁꯠ ꯂꯣꯏꯁꯤꯜꯂꯤ, ꯑꯗꯨꯗꯨꯒ ꯆꯠꯅꯅꯕ ꯁꯦꯝ ꯁꯥꯔꯤ꯫ ꯃꯁꯤꯒꯤ ꯃꯇꯨꯡ ꯃꯈꯣꯏ ꯃꯌꯥꯝꯒ ꯄꯨꯟꯅ ꯊꯝꯕꯧꯒ ꯂꯣꯏꯅꯅ ꯍꯦꯃꯟꯇꯒꯤ ꯃꯌꯨꯝꯗ ꯂꯥꯛꯂꯤ꯫ ꯃꯈꯣꯏ ꯃꯌꯥꯝ ꯑꯗꯨꯅ ꯍꯦꯃꯟꯇꯒꯤ ꯃꯌꯨꯝ ꯌꯧꯔꯛꯄꯗ ꯍꯦꯃꯟꯇꯒꯤ ꯌꯨꯝ ꯑꯗꯣ ꯄꯨꯡꯂꯥꯡ ꯂꯥꯡꯂꯝꯃꯤ꯫ ꯃꯇꯝ ꯑꯗꯨꯗ ꯂꯩꯔꯤꯕꯁꯤꯡ ꯍꯥꯏꯕꯗꯤ ꯊꯝꯕꯧꯒ ꯂꯣꯏꯅꯅ ꯂꯥꯛꯂꯤꯕꯁꯤꯡ ꯑꯗꯨꯅ "ꯀꯔꯤ ꯇꯧꯕ ꯌꯥꯎꯔꯕꯒꯦ? ꯉꯁꯥꯏꯗꯗꯤ ꯀꯩꯁꯨ ꯇꯧꯍꯧꯗꯕꯗꯥꯏꯅꯦ" ꯍꯥꯏꯗꯨꯅ ꯍꯥꯏꯔꯛꯄꯗ ꯍꯥꯟꯅ ꯂꯩꯔꯝꯂꯤꯕ ꯃꯤꯑꯣꯏꯁꯤꯡ ꯑꯗꯨꯅ "ꯒꯤꯇꯥꯗꯣ ꯀꯩꯅꯣꯝꯃ ꯇꯧꯈ꯭ꯔꯤ, ꯃꯌꯥꯗꯒꯤ ꯏꯁꯨ ꯌꯥꯝꯅ ꯑꯣꯏ, ꯑꯗꯨꯒ ꯆꯨꯔꯣꯟ ꯄꯥꯔꯣꯟꯁꯨ ꯄꯥꯂꯣꯟꯗ ꯂꯣꯜꯂꯦ" ꯍꯥꯏꯗꯨꯅ ꯇꯝꯂꯤ꯫ ꯋꯥꯐꯝ ꯑꯗꯨ ꯇꯥꯕꯗ ꯑꯃꯥꯏꯕ ꯊꯝꯕꯧꯅ "ꯉꯥꯏꯈꯣ, ꯅꯈꯣꯏ ꯑꯃꯨꯛꯇ ꯂꯥꯡꯈꯤꯅꯨꯀꯣ꯫ ꯀꯗꯥꯏꯗꯅꯣꯅꯦ ꯏꯕꯦꯝꯃ ꯒꯤꯇꯥꯅ ꯂꯩ ꯍꯥꯏꯔꯤꯕꯗꯨꯕꯣ?" ꯑꯗꯨꯝꯅ ꯍꯪꯂꯛꯄꯗ ꯍꯦꯃꯟꯇꯅ ꯌꯥꯝꯅ ꯅꯨꯡꯉꯥꯏꯇꯅ "ꯑꯣꯖꯥ, ꯀꯥ ꯃꯅꯨꯡꯗ ꯑꯩꯈꯣই ꯃꯌꯥꯝꯅ ꯊꯧꯔꯤꯅ ꯄꯨꯟꯁꯤꯜꯂꯒ ꯊꯝꯂꯤꯕꯅꯤ." ꯑꯗꯨꯝꯅ ꯍꯥꯏꯔꯛꯄꯗ ꯑꯃꯥꯏꯕ ꯊꯝꯕꯧꯅ "ꯑꯣ, ꯐꯔꯦ, ꯑꯩꯈꯣꯏ ꯑꯃꯅꯤ ꯆꯪꯉꯒ ꯀꯩꯅꯣ ꯍꯥꯏꯕꯗꯣ ꯑꯃꯨꯛꯇꯪ ꯌꯦꯡꯁꯤ꯫ ꯏꯕꯨꯡꯉꯣ ꯍꯦꯃꯟꯇ, ꯂꯥꯏ ꯈꯨꯔꯨꯝꯅꯕ ꯄꯣꯠꯂꯝ ꯆꯩꯔꯝ ꯈꯔꯁꯨ ꯂꯥꯡꯅꯕ ꯇꯧꯁꯤ꯫ ꯊꯕꯛꯁꯤ ꯑꯔꯥꯏꯕ ꯑꯣꯏꯔꯣꯏꯗꯧꯔꯤ." ꯑꯁꯨꯝꯅ ꯍꯥꯏꯔꯝꯂꯒ ꯍꯧꯖꯤꯛꯇꯤ ꯑꯃꯥꯏꯕ ꯊꯝꯕꯧ ꯌꯧꯅ ꯃꯈꯣꯏꯁꯤꯡ ꯑꯗꯣ ꯄꯔꯞ ꯒꯤꯇꯥꯅ ꯂꯩ ꯍꯥꯏꯔꯤꯕ ꯀꯥꯗꯨꯗ ꯆꯪꯂꯛꯂꯤ꯫ ꯃꯇꯝ ꯑꯗꯨꯗ ꯑꯃꯥꯏꯕ ꯊꯝꯕꯧ ꯎꯕꯗ ꯒꯤꯇꯥ ꯃꯨꯔꯨꯝ ꯀꯔꯤꯅꯣ ꯈꯔ ꯁꯣꯜꯂꯒ ꯃꯇꯤꯟ ꯄꯪꯁꯤꯠꯇ ꯁꯤꯠꯂꯤ꯫ ꯃꯇꯝ ꯑꯗꯨꯗ ꯊꯝꯕꯧꯅ "ꯍꯩ, ꯅꯪꯅ ꯇꯧꯔꯤꯕꯗꯣ ꯑꯩ ꯂꯣꯏꯅꯃꯛ ꯈꯪꯕꯖꯥꯠꯅꯤ꯫ ꯑꯗꯨꯝꯅ ꯇꯧꯔꯛꯂꯕꯗꯤ ꯍꯤꯡꯉꯣꯏꯀꯣ." ꯑꯁꯨꯝꯅ ꯍꯥꯏꯔꯤꯉꯩ ꯒꯤꯇꯥꯅ ꯌꯥꯝꯅ ꯍꯧꯅ ꯅꯣꯛꯂꯒ "ꯀꯔꯤꯁꯨ ꯂꯩꯇꯕ ꯑꯃꯥꯏꯕ ꯅꯪꯒꯨꯝꯕꯅꯁꯨ ꯑꯩꯉꯣꯟꯗ ꯑꯗꯨꯛ ꯌꯥꯝꯅ ꯀꯤꯍꯜꯂꯛꯂꯤꯕ?" ꯑꯁꯨꯝꯅ ꯍꯥꯏꯔꯒ ꯍꯧꯅ ꯅꯣꯛꯂꯤ꯫ ꯃꯇꯝ ꯑꯗꯨꯗ ꯊꯝꯕꯧꯅ "ꯏꯕꯨꯡꯉꯣ ꯈꯣꯏ, ꯏꯕꯨꯡꯉꯣ ꯍꯦꯃꯟꯇ, ꯑꯣꯖꯥ, ꯃꯥꯒꯤꯁꯤ ꯇꯤꯟꯁꯪ ꯂꯥꯏꯁꯪ ꯍꯥꯏꯔꯤꯕ ꯂꯥꯏ ꯑꯗꯨ ꯑꯣꯛꯅꯔꯦ꯫ ꯑꯗꯨꯅ ꯑꯊꯨꯕ ꯃꯇꯝꯗ ꯂꯥꯏ ꯈꯨꯔꯨꯝꯍꯧꯗꯕ ꯇꯥꯔꯕꯗꯤ ꯁꯣꯏꯗꯅꯃꯛꯀꯤ ꯑꯋꯥꯐꯝꯗ ꯅꯪꯂꯒꯅꯤ꯫ ꯑꯗꯨꯅ ꯑꯩꯈꯣꯏ ꯌꯥꯝꯅ ꯊꯨꯅ ꯇꯤꯟꯁꯪ ꯂꯥꯏꯁꯪ ꯍꯥꯏꯔꯤꯕ ꯂꯥꯏ ꯑꯗꯣ ꯈꯨꯔꯨꯝꯊꯣꯛꯍꯧꯔꯁꯤ꯫ ꯅꯣꯡꯉꯥꯟꯕꯅꯒ ꯍꯥꯟꯈ꯭ꯔꯕꯗꯤ ꯅꯈꯣꯏꯒꯤ ꯒꯤꯇꯥꯟꯖꯂꯤꯁꯤ ꯁꯨꯡꯁꯣꯏꯗꯅꯃꯛꯀꯤ ꯇꯥꯏꯕꯪ ꯍꯛꯆꯥꯡ ꯊꯥꯗꯣꯛꯇꯨꯅ ꯑꯁꯤ ꯂꯝꯗꯝ ꯄꯥꯡꯈꯤꯕꯗꯤ ꯁꯣꯏꯔꯔꯣꯏ꯫ ꯃꯔꯝ ꯑꯗꯨꯅ ꯃꯍꯥꯛꯅ ꯑꯁꯨꯝꯅ ꯂꯩꯔꯤꯉꯩ ꯇꯥꯏꯕꯪ ꯍꯛꯆꯥꯡ ꯊꯥꯗꯣꯛꯇ꯭ꯔꯤꯉꯩ ꯑꯁꯤꯗ ꯌꯥꯝꯅ ꯊꯨꯅ ꯑꯩꯈꯣꯏꯅ ꯃꯍꯥꯛꯀꯤ ꯂꯥꯏꯁꯣꯟ ꯇꯤꯟꯁꯣꯟ ꯇꯧꯗꯨꯅ ꯂꯥꯏ ꯈꯨꯔꯨꯝꯅꯕ ꯇꯧꯍꯧꯁꯤ." ꯑꯗꯨꯝꯅ ꯍꯥꯏꯔꯛꯄꯗ ꯍꯦꯃꯟꯇꯅ "ꯑꯣꯖꯥ, ꯎꯄꯥꯏ ꯑꯃ ꯅꯠꯇ꯭ꯔꯒ ꯎꯄꯥꯏ ꯑꯃ ꯇꯧꯗꯨꯅ ꯌꯥꯝꯅ ꯊꯨꯅ ꯃꯍꯥꯛꯄꯨ ꯌꯦꯡꯕꯤꯍꯧꯗꯕ ꯌꯥꯗꯕꯅꯤ." ꯑꯁꯨꯝꯅ ꯍꯥꯏꯅꯔꯤꯉꯩ ꯒꯤꯇꯥꯒꯤ ꯌꯨꯝꯒꯤ ꯃꯤꯁꯤꯡꯁꯨ ꯌꯧꯁꯤꯟꯅꯔꯛꯂꯤ꯫ ꯃꯈꯣꯏꯒꯤ ꯌꯨꯝꯊꯪꯅꯕꯁꯤꯡꯅ ꯄꯥꯎ ꯃꯊꯪ ꯄꯤꯅꯈꯤꯕ ꯖꯥꯠꯅꯤ꯫ ꯒꯤꯇꯥꯅ ꯎꯔꯝꯂꯤꯕ ꯃꯑꯣꯡ ꯑꯗꯨ ꯎꯕꯗ ꯒꯤꯇꯥꯒꯤ ꯃꯃꯥ ꯃꯄꯥꯗꯤ ꯄꯥꯈꯠꯄꯅ ꯂꯣꯏꯈ꯭ꯔꯦ꯫ ꯃꯁꯤꯒꯤ ꯃꯇꯨꯡ ꯍꯧꯖꯤꯛꯇꯤ ꯒꯤꯇꯥꯒꯤ ꯃꯄꯥ ꯑꯗꯨꯅꯁꯨ ꯑꯃꯥꯏꯕ ꯊꯝꯕꯧꯗ ꯀꯔꯤ ꯄꯣꯠꯂꯝ ꯆꯪꯒꯗꯕꯅꯣ ꯍꯥꯏꯗꯨꯅ ꯍꯪꯉꯤ꯫ ꯃꯇꯝ ꯑꯗꯨꯗ ꯊꯝꯕꯧꯅ ꯆꯪꯒꯗꯕ ꯄꯣꯠꯂꯝ ꯆꯩꯔꯝ ꯄꯨꯝꯅꯃꯛ ꯍꯥꯏꯔꯤ, ꯑꯗꯨꯒ "ꯅꯈꯣꯏ ꯂꯥꯏꯍꯟ ꯇꯧꯅꯤꯡꯕ꯭ꯔꯥ?" ꯍꯥꯏꯗꯨꯅ ꯍꯪꯉꯤ꯫ ꯃꯇꯝ ꯑꯗꯨꯗ ꯒꯤꯇꯥꯒꯤ ꯃꯄꯥꯕꯨꯡꯅ "ꯃꯆꯥꯅꯨꯄꯤ ꯁꯣꯛꯂꯕꯅꯤꯅ ꯌꯥꯝꯅ ꯁꯥꯎꯅ ꯂꯥꯏꯍꯟ ꯇꯧꯒꯗꯕꯅꯤ꯫ ꯏꯆꯥꯅꯨꯄꯤ ꯑꯁꯤꯗ ꯇꯥꯔꯤꯕ ꯑꯁꯤꯒ ꯆꯞ ꯃꯥꯟꯅꯅ ꯃꯉꯣꯟꯗꯁꯨ ꯇꯥꯍꯟꯒꯗꯕꯅꯤ, ꯃꯥꯕꯨꯁꯨ ꯑꯋꯥꯕ ꯄꯤꯒꯗꯕꯅꯤ." ꯑꯗꯨꯝꯅ ꯍꯥꯏꯔꯛꯄꯗ ꯃꯌꯥꯝꯅꯁꯨ "ꯄꯤꯒꯗꯕꯅꯤ" ꯍꯥꯏꯗꯨꯅ ꯌꯥꯝꯅ ꯀꯟꯅ ꯆꯩꯅꯔꯛꯂꯤ꯫ ꯃꯁꯤꯒꯤ ꯃꯇꯨꯡ ꯍꯧꯖꯤꯛꯇꯤ ꯑꯃꯥꯏꯕ ꯊꯝꯕꯧꯅꯁꯨ ꯇꯤꯜꯂꯤꯕ ꯃꯤꯌꯥꯝ ꯑꯗꯨꯅꯁꯨ ꯌꯥꯔꯕꯅꯤꯅ "ꯐꯔꯦ, ꯑꯗꯨ ꯑꯣꯏꯕ ꯇꯥꯔꯒꯗꯤ ꯑꯩ ꯂꯥꯏꯍꯟ ꯇꯧꯗꯨꯅ ꯅꯈꯣꯏꯒꯤ ꯏꯃꯨꯡ ꯑꯁꯤꯗ ꯇꯧꯔꯛꯂꯤꯕ ꯐꯠꯇꯕ ꯊꯕꯛ ꯊꯥꯖꯤꯜꯂꯛꯂꯤꯕ, ꯐꯠꯇꯕ ꯊꯕꯛ ꯇꯧꯔꯛꯂꯤꯕ ꯃꯤꯑꯣꯏ ꯑꯗꯨꯕꯨ
ꯑꯋꯥꯕ ꯄꯤꯔꯒꯦꯀꯣ ꯑꯁꯨꯝꯅ ꯍꯥꯏꯔꯗꯨꯅ ꯑꯃꯥꯏꯕ ꯊꯝꯕꯧꯅ ꯌꯦꯜꯍꯤꯡ ꯊꯥꯅꯅꯕ ꯌꯦꯟ ꯑꯃꯨꯕꯤ ꯑꯃꯗꯤ ꯌꯦꯔꯨꯝ ꯑꯉꯥꯡꯕ ꯄꯨꯔꯛꯅꯅꯕꯒꯤꯗꯃꯛꯇ ꯍꯥꯏꯔꯤ ꯑꯁꯨꯝꯅ ꯊꯕꯛ ꯄꯨꯝꯅꯃꯛ ꯁꯤꯟꯕ ꯂꯥꯡꯕ ꯄꯨꯡꯂꯣꯏ ꯂꯣꯏꯔꯕꯗ ꯅꯨꯃꯤꯗꯥꯡꯒꯤ ꯄꯨꯡ 2 ꯈꯔ ꯍꯦꯟꯖꯜꯂꯛꯂꯤ ꯁꯣꯝꯗꯅ ꯀꯝꯗꯧꯔꯤ ꯒꯤꯇꯥ ꯇꯧꯖ ꯁꯥꯔꯤꯗꯨ ꯌꯦꯡꯉꯨꯅꯤ ꯀꯔꯤꯁꯨ ꯀꯥꯟꯅꯔꯣꯏꯗꯕꯗ ꯍꯥꯏꯗꯨꯅ ꯃꯍꯥꯛꯇꯤ ꯃꯇꯤꯟ ꯄꯪꯆꯤꯠꯇ ꯁꯤꯠꯂꯤ ꯃꯁꯤꯗꯒꯤ ꯑꯃꯥꯏꯕ ꯊꯝꯕꯧꯅ ꯇꯧ ꯅꯪꯅ ꯅꯇꯤꯟ ꯄꯪꯆꯤꯠꯇ ꯁꯤꯠꯂꯤꯕꯗꯨ ꯀꯌꯥꯝ ꯀꯨꯏꯅ ꯁꯤꯠꯄ ꯉꯝꯕꯒꯤ ꯌꯦꯡꯒꯦ ꯑꯁꯨꯝꯅ ꯃꯍꯥꯛꯅ ꯂꯥꯏ ꯈꯨꯔꯨꯝꯅꯕꯒꯤꯗꯃꯛꯇ ꯁꯦꯝ ꯁꯥꯔꯤꯕꯁꯤꯡ ꯑꯗꯣ ꯃꯍꯥꯛꯅ ꯌꯥꯝꯅ ꯀꯟꯅ ꯁꯨꯔꯕ꯭ꯔꯥ ꯍꯥꯏꯗꯨꯅ ꯌꯦꯡꯂꯤ ꯑꯗꯨꯒ ꯃꯍꯥꯛꯅ ꯍꯩ ꯑꯃ ꯂꯧꯈꯠꯂꯛꯂꯒ ꯍꯩ ꯑꯗꯨꯗ ꯂꯪ ꯑꯃꯨꯕ ꯀꯣꯌꯦꯠ ꯌꯦꯁꯜꯂꯤ ꯑꯁꯨꯝꯅ ꯌꯦꯁꯜꯂꯒ ꯂꯦꯋꯥ ꯈꯔꯁꯨ ꯁꯣꯜꯂꯤ ꯑꯗꯨꯝꯅ ꯇꯧꯔꯛꯄ ꯑꯗꯨꯗ ꯁꯣꯝꯗ ꯒꯤꯇꯥꯗꯤ ꯀꯔꯤꯅꯣꯃ ꯇꯧꯕ ꯍꯧꯔꯛꯂꯤ ꯃꯍꯥꯛꯅ ꯑꯃꯥꯏꯕ ꯊꯝꯕꯧꯗ ꯃꯨꯟꯅ ꯌꯦꯡꯗꯨꯅ ꯅꯪꯅ ꯇꯧꯔꯤꯕꯗꯣ ꯑꯩ ꯂꯣꯏꯅꯃꯛ ꯈꯪꯕꯖꯥꯠꯅꯤ ꯍꯦ ꯃꯥꯏꯕ ꯍꯥꯏꯗꯨꯅ ꯃꯃꯤꯠ ꯈꯥꯅ ꯌꯦꯡꯕ ꯍꯧꯔꯛꯂꯤ ꯃꯇꯝ ꯑꯗꯨꯗ ꯑꯃꯥꯏꯕ ꯊꯝꯕꯧꯅ ꯁꯤꯠꯈꯣꯗꯅ ꯁꯤꯠꯈꯣꯏꯕ ꯅꯇꯤꯟꯗꯣ ꯑꯃꯥꯏꯕ ꯑꯩꯈꯣꯏꯗ ꯑꯗꯨꯛ ꯌꯥꯝꯅ ꯎꯁꯤꯠ ꯊꯑꯣꯏꯗꯕ ꯇꯥꯔꯒꯗꯤ ꯀꯔꯤ ꯄ꯭ꯔꯥꯏꯖꯤꯠ ꯐꯪꯒꯅꯤ ꯍꯥꯏꯕꯁꯤ ꯅꯍꯥꯛꯅ ꯈꯪꯖꯗꯕꯁꯨ ꯁꯥꯔꯤ ꯈꯪꯉꯨ ꯑꯁꯨꯝꯅ ꯍꯥꯏꯔꯒ ꯃꯍꯥꯛꯅ ꯒꯤꯇꯥꯒꯤ ꯃꯀꯣꯛ ꯑꯗꯨꯗ ꯂꯩꯋꯥ ꯈꯔ ꯁꯣꯜꯂꯒ ꯃꯍꯥꯛꯅ ꯍꯧꯖꯤꯛ ꯀꯣꯌꯦꯠ ꯌꯦꯁꯤꯟꯗꯨꯅ ꯄꯨꯜꯂꯗꯨꯅ ꯁꯦꯝꯂꯤꯕ ꯍꯩ ꯄꯨꯟꯁꯤꯜꯂꯕ ꯑꯃꯨꯕ ꯂꯪꯅ ꯀꯤꯟꯁꯤꯜꯂꯤꯕ ꯑꯗꯣ ꯒꯤꯇꯥꯒꯤ ꯃꯔꯥꯏꯕꯛ ꯑꯗꯨꯗ ꯊꯝꯃꯤ ꯑꯗꯨꯝꯅ ꯊꯝꯃꯒ ꯒꯤꯔꯤ ꯇꯛꯂꯛꯄ ꯑꯗꯨꯗꯗꯤ ꯒꯤꯇꯥꯗꯤ ꯂꯩꯕ ꯉꯝꯗꯗꯨꯅ ꯀꯟꯅ ꯂꯥꯎꯔꯤ ꯃꯇꯝ ꯑꯗꯨꯗ ꯒꯤꯇꯥꯅ ꯍꯩ ꯑꯗꯨ ꯂꯧꯊꯣꯛꯎ ꯅꯠꯇ꯭ꯔꯕꯗꯤ ꯑꯃꯥꯏꯕ ꯅꯍꯥꯛ ꯁꯣꯏꯗꯅꯃꯛꯀꯤ ꯁꯤꯔꯒꯅꯤ ꯍꯥꯏꯗꯨꯅ ꯀꯟꯅ ꯂꯥꯎꯔꯤ ꯑꯗꯨꯕꯨ ꯁꯣꯝꯗ ꯑꯃꯥꯏꯕ ꯊꯝꯕꯧꯗꯤ ꯀꯔꯤꯁꯨ ꯅꯥꯆꯣꯡꯗꯅ ꯍꯩ ꯑꯗꯣ ꯒꯤꯔꯤ ꯑꯁꯨꯝ ꯇꯛꯂꯝꯕꯗꯒꯤ ꯍꯩ ꯑꯗꯣ ꯍꯨꯠ ꯂꯩꯕ ꯍꯧꯔꯛꯂꯤ ꯃꯇꯧ ꯑꯁꯨꯝꯅ ꯍꯩ ꯑꯗꯨꯗꯣ ꯃꯍꯥꯛꯅ ꯍꯨꯠ ꯂꯩꯔꯛꯄ ꯑꯗꯨꯗ ꯁꯣꯝꯗ ꯒꯤꯇꯥꯗꯤ ꯃꯤꯠ ꯃꯅꯥꯒꯗꯣ ꯅꯣꯡꯊꯛꯇ ꯉꯣꯔꯣꯡ ꯑꯣꯟꯈꯠꯇꯨꯅ ꯌꯦꯡꯈꯠꯂꯛꯂꯤ ꯑꯗꯨꯒ ꯃꯌꯥꯗꯒꯤꯁꯨ ꯏ ꯄꯣꯕ ꯍꯧꯔꯛꯂꯤ ꯑꯗꯨꯝꯅ ꯇꯧꯔꯛꯄꯗꯨꯗ ꯁꯣꯝꯗ ꯍꯦꯃꯟꯇ ꯑꯃꯗꯤ ꯒꯤꯇꯥꯒꯤ ꯌꯨꯝꯒꯤ ꯑꯍꯜ ꯂꯃꯟꯁꯤꯡ ꯑꯗꯨꯗꯤ ꯄꯥꯈꯠꯄꯅ ꯂꯣꯏꯔꯕꯅꯤ ꯀꯔꯤꯅꯣ ꯇꯧꯔꯛꯂꯤꯕꯁꯤꯗꯤ ꯒꯤꯇꯥꯒꯤ ꯊꯋꯥꯏ ꯃꯥꯡꯂꯒꯗ꯭ꯔꯥ ꯍꯥꯏꯗꯨꯅ ꯃꯇꯝ ꯑꯗꯨꯗ ꯑꯃꯥꯏꯕ ꯊꯝꯕꯧꯅ ꯀꯔꯤꯃꯇ ꯀꯤꯔꯨꯅꯨꯀꯣ ꯃꯥꯅ ꯇꯧꯔꯤꯕꯁꯤ ꯇꯧꯐꯝ ꯊꯣꯛꯄꯅꯤ ꯑꯩꯅ ꯊꯣꯛꯄ ꯂꯩꯇꯥꯏꯅꯒꯦꯀꯣ ꯑꯁꯨꯝꯅ ꯍꯥꯏꯔꯒ ꯃꯌꯥꯝ ꯑꯗꯨꯕꯨ ꯀꯤꯗꯅꯕꯒꯤꯗꯃꯛꯇ ꯌꯥꯝꯅ ꯀꯟꯅ ꯍꯥꯏꯔꯤ ꯑꯁꯨꯝꯅ ꯂꯩꯔꯤꯉꯩ ꯃꯇꯝ ꯑꯗꯨꯗ ꯑꯁꯣꯝꯗꯅ ꯀꯝꯗꯧꯔꯤ ꯂꯨꯈꯣꯏꯁꯨ ꯈꯪꯂꯦ ꯃꯍꯥꯛꯅ ꯇꯧꯔꯤꯕ ꯊꯕꯛ ꯑꯁꯦ ꯃꯤꯑꯣꯏ ꯈꯔꯅ ꯈꯪꯈ꯭ꯔꯦ ꯑꯗꯨꯅ ꯁꯨꯡꯁꯣꯏ ꯁꯣꯏꯗꯅꯃꯛꯀꯤ ꯂꯥꯏꯍꯟ ꯇꯧꯔꯛꯂꯒꯅꯤ ꯍꯥꯏꯕꯁꯤ ꯃꯍꯥꯛꯅꯁꯨ ꯈꯪꯈ꯭ꯔꯦ ꯃꯔꯝ ꯑꯗꯨꯅ ꯀꯔꯤ ꯇꯧꯕ ꯌꯥꯕꯒꯦ ꯍꯥꯏꯕꯗꯣ ꯃꯍꯥꯛꯅ ꯌꯥꯝꯅ ꯀꯟꯅ ꯌꯦꯡꯉꯛꯂꯤ ꯑꯁꯨꯝꯅ ꯀꯣꯏꯊꯤ ꯊꯤꯔꯛꯂꯕꯗ ꯑꯃꯥꯏꯕ ꯂꯨꯈꯣꯏꯅ ꯐꯔꯦ ꯑꯩꯅ ꯊꯥꯖꯤꯟꯈꯤꯕ ꯇꯤꯟꯁꯪ ꯂꯥꯏꯁꯪ ꯂꯥꯏ ꯑꯅꯤꯁꯤ ꯀꯧꯊꯣꯛꯇꯕ ꯌꯥꯔꯔꯣꯏ ꯃꯈꯣꯏ ꯑꯅꯤ ꯍꯦꯛ ꯀꯧꯊꯣꯛꯇ꯭ꯔꯤꯕ ꯐꯥꯎꯕꯗꯤ ꯑꯩꯒꯤ ꯑꯋꯥꯕꯁꯦ ꯀꯣꯛꯂꯔꯣꯏ ꯑꯁꯨꯝꯅ ꯍꯥꯏꯔꯒ ꯇꯤꯟꯁꯪ ꯂꯥꯏꯁꯪ ꯂꯥꯏ ꯃꯆꯤꯟ ꯃꯅꯥꯎ ꯑꯅꯤꯗꯨꯕꯨ ꯀꯧꯊꯣꯛꯂꯛꯅꯕꯒꯤꯗꯃꯛꯇ ꯌꯥꯝꯅ ꯀꯟꯅ ꯁꯦꯝ ꯁꯥꯔꯛꯂꯤ ꯃꯇꯧ ꯑꯁꯨꯝꯅ ꯇꯤꯟꯁꯪ ꯂꯥꯏꯁꯪ ꯂꯥꯏ ꯑꯗꯨꯕꯨ ꯀꯧꯊꯣꯛꯅꯕ ꯍꯣꯠꯅꯔꯤꯉꯩ ꯃꯇꯝ ꯑꯗꯨꯗ ꯁꯣꯝꯗ ꯀꯝꯗꯧꯔꯤ ꯑꯃꯥꯏꯕ ꯊꯝꯕꯧꯅ ꯃꯀꯣꯛ ꯑꯗꯨꯗ ꯍꯥꯏꯕꯗꯤ ꯒꯤꯇꯥꯒꯤ ꯃꯀꯣꯛꯇ ꯅꯝꯂꯒ ꯍꯩ ꯑꯃꯗ ꯑꯃꯨꯕ ꯂꯪꯅ ꯀꯣꯌꯦꯠ ꯀꯣꯏꯁꯜꯂꯒ ꯅꯝꯂꯒ ꯊꯝꯈꯤꯕꯅ ꯀꯔꯤ ꯑꯃꯠꯇ ꯂꯦꯝꯕ ꯑꯣꯠꯄ ꯉꯝꯈꯤꯗ꯭ꯔꯤ ꯇꯤꯟꯁꯪ ꯂꯥꯏꯁꯪ ꯂꯥꯏ ꯃꯆꯤꯟ ꯃꯅꯥꯎ ꯑꯅꯤꯗꯣ ꯊꯣꯛꯄ ꯉꯝꯈꯤꯗ꯭ꯔꯤ ꯁꯣꯝꯗ ꯂꯨꯈꯣꯏꯅ ꯇꯤꯟꯁꯪ ꯂꯥꯏꯁꯪ ꯃꯆꯤन ꯃꯅꯥꯎ ꯑꯅꯤꯕꯨ ꯀꯧꯅꯅꯕ ꯌꯥꯝꯅ ꯀꯟꯅ ꯍꯣꯠꯅꯔꯛꯂꯤ ꯑꯗꯨꯕꯨ ꯀꯔꯤ ꯑꯃꯠꯇ ꯎꯄꯥꯏ ꯂꯩꯔꯝꯗ꯭ꯔꯤ ꯃꯁꯤꯗꯒꯤꯗꯤ ꯂꯨꯈꯣꯏ ꯍꯨꯃꯥꯡ ꯑꯅꯞꯄꯤ ꯀꯥꯡꯈꯠꯂꯛꯂꯤ ꯀꯔꯤ ꯊꯣꯛꯂꯒꯕ ꯂꯩꯀꯥꯏ ꯃꯥꯡꯗ ꯑꯩ ꯑꯁꯦ ꯁꯣꯏꯗꯅꯃꯛꯀꯤ ꯆꯣꯠꯂꯗꯅ ꯇꯣꯛꯂꯔꯒꯅꯤ ꯍꯥꯏꯗꯨꯅ ꯃꯁꯤꯒꯤ ꯃꯇꯨꯡ ꯁꯣꯝꯗ ꯂꯨꯈꯣꯏ ꯏꯀꯥꯏ ꯄꯨꯝꯅꯃꯛ ꯊꯥꯗꯣꯛꯇꯨꯅ ꯃꯊ꯭ꯋꯥꯏ ꯍꯤꯡꯅꯅꯕꯒꯤꯗꯃꯛꯇ ꯊꯝꯕꯧꯒꯤ ꯃꯅꯥꯛꯇ ꯍꯥꯏꯕꯗꯤ ꯍꯦꯃꯟꯇꯒꯤ ꯃꯅꯥꯛꯇ ꯂꯥꯛꯇꯨꯅ ꯂꯩꯔꯝꯂꯤꯕ ꯄꯨꯝꯅꯃꯛꯇ ꯂꯥꯜꯂꯦ ꯍꯥꯏꯖꯔꯨꯔꯒꯦ ꯑꯗꯨ ꯅꯠꯇꯕ ꯇꯥꯔꯕꯗꯤ ꯁꯣꯏꯗꯅꯃꯛꯀꯤ ꯑꯋꯥꯐꯝꯗ ꯇꯥꯔꯒꯅꯤ ꯃꯍꯥꯛꯀꯤ ꯄꯨꯟꯁꯤ ꯃꯥꯡꯂꯔꯒꯅꯤ ꯍꯥꯏꯕꯁꯦ ꯃꯍꯥꯛ ꯃꯁꯥꯃꯛꯅ ꯈꯪꯖꯔꯤ ꯑꯁꯨꯝꯅ ꯈꯪꯖꯔꯕ ꯃꯇꯨꯡꯗꯒꯤꯗꯤ ꯂꯨꯈꯣꯏ ꯐꯨꯛ ꯍꯧꯒꯠꯇꯨꯅ ꯃꯍꯥꯛꯅ ꯇꯧꯔꯤꯕ ꯊꯕꯛ ꯑꯗꯨ ꯄꯨꯝꯅꯃꯛ ꯍꯨꯟꯗꯣꯛꯂꯝꯂꯒ ꯍꯦꯃꯟꯇꯒꯤ ꯃꯌꯨꯝ ꯇꯝꯅ ꯂꯥꯛꯂꯤ ꯃꯍꯥꯛꯁꯨ ꯈꯪꯂꯕꯅꯤ ꯍꯦꯃꯟꯇꯒꯤ ꯃꯌꯨꯝꯗ ꯂꯥꯏꯒꯤ ꯇꯤꯟꯒꯤ ꯑꯣꯏꯕ ꯊꯧꯔꯝ ꯈꯔ ꯄꯥꯡꯊꯣꯛꯇꯨꯅ ꯂꯩꯔꯤ ꯃꯤꯌꯥꯝ ꯇꯤꯜꯂꯦ ꯍꯥꯏꯕꯁꯤ ꯑꯗꯨꯕꯨ ꯃꯗꯨ ꯈꯪꯂꯕꯁꯨ ꯆꯠꯇꯕ ꯌꯥꯗꯕꯅ ꯊꯋꯥꯏ ꯀꯟꯅꯅꯕꯒꯤꯗꯃꯛꯇ ꯃꯍꯥꯛ ꯂꯥꯛꯂꯤ ꯃꯍꯥꯛꯅ ꯑꯁꯨꯝꯅ ꯃꯍꯥꯛꯀꯤ ꯂꯥꯏꯁꯪꯅꯐꯝ ꯖꯒꯥ ꯑꯗꯨꯗꯒꯤ ꯍꯧꯒꯠꯇꯨꯅ ꯃꯐꯝ ꯑꯗꯨꯗꯒꯤ ꯍꯦꯃꯟꯇꯒꯤ ꯃꯌꯨꯝ ꯌꯧꯅꯕ ꯆꯠꯄꯒꯤ ꯂꯝꯕꯤꯗ ꯃꯈꯣꯏꯒꯤ ꯌꯨꯝꯒꯤ ꯁꯨꯃꯥꯡ ꯑꯗꯣ ꯍꯦꯛ ꯂꯥꯟꯊꯣꯔꯛꯄ ꯀꯣꯟꯊꯣꯡ ꯌꯧꯔꯝꯗꯥꯏ ꯑꯗꯨꯗ ꯂꯨꯈꯣꯏꯗꯣ ꯃꯀꯣꯛ ꯌꯥꯝꯅ ꯀꯟꯅ ꯉꯥꯎꯔꯛꯂꯤ ꯃꯀꯣꯛ ꯉꯥꯎꯕꯗ ꯅꯠꯇꯅ ꯃꯀꯣꯛꯇꯣ ꯌꯥꯝꯅ ꯀꯟꯅ ꯆꯤꯛꯂꯛꯈꯤ
ꯑꯗꯨꯝꯅ ꯇꯧꯔꯛꯄ ꯑꯗꯨꯗ ꯁꯣꯝꯗ ꯂꯨꯈꯣꯏꯁꯨ ꯈꯪꯖꯔꯤ ꯍꯧꯖꯤꯛꯇꯤ ꯄꯣꯠ ꯊꯥꯔꯛꯄ ꯍꯧꯈ꯭ꯔꯦ ꯍꯥꯏꯕꯁꯤ ꯑꯗꯨꯕꯨ ꯃꯍꯥꯛ ꯋꯥꯔꯁꯨ ꯋꯥꯅ ꯍꯦꯃꯟꯇꯒꯤ ꯃꯌꯨꯝ ꯌꯧꯅꯅꯕ ꯆꯠꯍꯧꯗꯕꯗꯤ ꯌꯥꯗꯦ ꯈꯜꯂꯗꯨꯅ ꯃꯍꯥꯛ ꯉꯝꯗ꯭ꯔꯕꯁꯨ ꯉꯝꯗꯅ ꯃꯀꯣꯛ ꯑꯗꯣ ꯐꯤ ꯑꯃꯅ ꯌꯥꯝꯅ ꯀꯟꯅ ꯌꯦꯠꯁꯜꯂꯒ ꯂꯩꯋꯥ ꯈꯔ ꯃꯁꯥꯗ ꯁꯣꯟꯊꯔꯒ ꯃꯤꯀꯨꯞ ꯈꯔꯒꯤ ꯑꯣꯏꯅ ꯊꯨꯅ ꯌꯥꯡꯅ ꯃꯍꯥꯛ ꯍꯦꯃꯟꯇꯒꯤ ꯃꯌꯨꯝ ꯌꯧꯅꯕ ꯆꯦꯜꯂꯛꯂꯤ ꯑꯁꯨꯝꯅ ꯍꯥꯏꯔꯪ ꯍꯥꯏꯔꯪ ꯆꯦꯜꯂꯛꯄꯅ ꯍꯧꯖꯤꯛꯇꯤ ꯂꯝꯕꯤꯁꯨ ꯃꯊꯣꯡ ꯃꯔꯝ ꯈꯪꯗ꯭ꯔꯤ ꯌꯥꯝꯅ ꯋꯥꯅ ꯂꯥꯛꯄ ꯍꯥꯏꯕꯗꯨ ꯑꯣꯏꯔꯤ ꯁꯣꯝꯗꯅ ꯑꯃꯥꯏꯕ ꯊꯝꯍꯧꯗꯣ ꯌꯦꯜ ꯑꯗꯣ ꯌꯦꯜꯂꯤꯡ ꯊꯥꯕꯗ ꯅꯠꯇꯅ ꯌꯦꯔꯨꯝ ꯑꯉꯥꯡꯕꯗꯣ ꯃꯍꯥꯛꯅ ꯂꯩꯋꯥ ꯀꯌꯥ ꯁꯣꯟꯗꯨꯅ ꯄꯣꯞ ꯄꯣꯞ ꯊꯨꯒꯥꯏꯗꯨꯅ ꯍꯧꯖꯤꯛꯇꯤ ꯂꯩꯃꯥꯏ ꯑꯗꯨꯗ ꯁꯤꯠ ꯅꯥꯟꯅ ꯋꯥꯏ ꯇꯩꯊꯣꯛꯂꯒ ꯋꯥꯏ ꯇꯩꯊꯣꯛꯂꯤꯕ ꯑꯗꯨꯒꯤ ꯃꯊꯛꯇ ꯌꯦꯔꯨꯝ ꯑꯗꯨ ꯊꯨꯒꯥꯏꯔꯒ ꯇꯞꯅ ꯇꯞꯅ ꯊꯝꯃꯤ ꯌꯦꯔꯨꯝꯁꯤꯡ ꯑꯗꯣ ꯇꯞꯅ ꯊꯝꯂꯕ ꯃꯇꯨꯡꯗ ꯃꯍꯥꯛꯅ ꯌꯦꯜꯂꯤꯡ ꯊꯥꯔꯤꯕ ꯌꯦꯜ ꯑꯗꯣ ꯐꯥꯗꯨꯅ ꯃꯉꯛ ꯑꯗꯣ ꯂꯦꯟꯗꯨꯅ ꯃꯗꯨꯗꯒꯤ ꯇꯥꯔꯛꯄ ꯏꯁꯤꯡ ꯑꯗꯨꯅ ꯌꯦꯔꯨꯝ ꯑꯗꯨꯒꯤ ꯃꯊꯛꯇ ꯇꯥꯍꯜꯂꯤ ꯑꯗꯨꯒ ꯅꯪꯅ ꯍꯧꯔꯛꯐꯝ ꯑꯗꯨꯗ ꯍꯜꯂꯕꯅꯤ ꯅꯍꯥꯛ ꯂꯩꯍꯜꯂꯕꯅꯤ ꯅꯍꯥꯛꯀꯤ ꯄꯨꯟꯁꯤ ꯂꯣꯏꯔꯕꯅꯤ ꯍꯥꯏꯗꯨꯅ ꯂꯩꯋꯥ ꯀꯌꯥ ꯁꯣꯟꯗꯨꯅ ꯌꯦꯔꯨꯝ ꯑꯗꯨꯗ ꯏ ꯑꯗꯣ ꯖꯣꯔꯣ ꯖꯣꯔꯣ ꯍꯩꯊꯔꯤ ꯑꯗꯨꯅ ꯇꯧꯔꯛꯄꯗꯒꯤꯗꯤ ꯁꯣꯝꯗ ꯂꯨꯈꯣꯏ ꯑꯗꯣ ꯃꯃꯤꯠꯇ ꯆꯨꯔꯤ ꯄꯥꯔꯤ ꯄꯪꯎꯗ ꯎꯕ ꯍꯧꯔꯛꯂꯤ ꯃꯃꯤꯠꯇ ꯃꯨꯁꯤꯟ ꯃꯨꯁꯤꯟ ꯃꯨꯕ ꯀꯔꯤꯅꯣꯗꯤ ꯈꯪꯗꯕ ꯃꯌꯥꯝ ꯑꯃꯅ ꯃꯇꯨꯝ ꯃꯇꯨꯝ ꯄꯥꯏꯕꯗꯣ ꯃꯍꯥꯛꯅ ꯎꯔꯛꯂꯤ ꯑꯗꯨꯃ ꯇꯧꯔꯛꯄꯗ ꯂꯨꯈꯣꯏ ꯃꯁꯥꯁꯨ ꯈꯪꯖꯔꯤ ꯉꯁꯤ ꯃꯍꯥꯛꯀꯤ ꯑꯔꯣꯏꯕ ꯅꯨꯃꯤꯠ ꯑꯣꯏꯔꯒꯅꯤ ꯍꯥꯏꯕꯁꯦ ꯃꯍꯥꯛ ꯃꯁꯥꯃꯛ ꯈꯪꯖꯔꯤ ꯃꯁꯤꯒꯤ ꯃꯇꯨꯡ इखंग खंगौदना लुखोई वाखलदा करिगुम अमा लाक्ले मदुति महाना हौजिक तौरिबा लाई खुरुंबगी थबक असि थुगाइदबा यादि मसी हेक थुगाइ हौदबा तारगति माक सोदनमकि सिरगनि हाइबसे खंगजरी मरम अदुना करी करम तौरगा लाई खुरमलिबदो थुगाइसिगे हाइदुना वाखल खनबा हौरक्ले मसिदगिदि महाकना खुदक अदुदा लेवा कया सोंदुना नोंथक अदुता उफुल ज्वाइ ज्वाइ साइखली अदुन तौबदगिदि इखंग खंगौदना अतिया पुंबा अमुबो नोंग मपै मपैना पुंकुप कुपसलगली अदुगा खाप लाउब ngangba kaya tauba horakli aduma torokpa sida thambongna noklaga magisu mana ngamjaba thakta aikona tawriba thabagasi tawdunaba thorammasi kayanaba thingnaba honarakli tawseno amaiba thambau karano haibado ngasigi numitta khanghalagi मीगी मांगनब तौबा मसा हाना मांगी हाइबदो ngasiदी खंगहलगी असुमना हाइरगा महागना हौजिक ई मयाम अमा थादरिबा येरुम अदुदा थांग सोरी अमना गोरो लाउनो ओखाइरे ई अदुमा तोरकपदा सोमदा लुकोई महाना तोरमलिबा लेवा सोनबगी थपगदो खंगलेप लेपतुना महाकी मथबाक मबुक पुनमक पाइसिंदुना महाक जामना कन्ना लाउदुना लेमाइदा थरो थरो ओंदुना खांगले मसिगी मतुंग सोमदना कमदौरी लुकोई खांगजलगा माना सोनखिब लेवा अदुना हौजिकति कुदक अदुदा यामना ngakpa amag lonana nong jam jam haitharaklei sahi kaya nong tarudraba mangsanduna paisinduna leuraba isingi isaugumna kudak aduda joro joro haitharaktuna pukri khongban punamak amadi sumang thelom punamak kudak ising sauduna khuru khuru hetamak jawi isingdo leiwa mantragi mahaise onthongnati kanbajani asomna ising charok labanina लाई खुरुम्बा दुसु तसेंगमकी तोक्तब यादबना तोक्ले मतौ असुमना लाई खुरुम्बकी थबक अदु तोक्लबरिना लुखोइसु मोंगद तोरम्बा येकप थिनबा लेंबा सेगाइबा चिंखाइबा वोखाइबना तोरम्बा मयाम मदो लोइनमक फखरबरिना माक्सु सोरक अदुदा नोंमरक अदुदा फमलगा लैरि मसिदगिदि नोंग तारकलबरिना मयामसु मागी मागी मयुमदा प्रप्रभ हनरकली मतमरद लुखोई लंबीगी मपाल अमदा अंगावबुगुम ममाई नोंथरगा फमलगा नोंमर अदुदा लेरंबदुदा मयामना लुखोइदि सिदा लेरेने हाइदुना मयाम चंखिलक्तुना लुखोइदो फारनबा चंगसि चेंसिनदरई मतमरद लुखोई फटलाउंगा लेथोरकलगा हाइस मयाम सिंगसिना हेमंतगी मथक तौरिबसी अइना तौरिबनि हाइबसी मयामना खंख्र माले असमना हाइरगा महाना फुअगतुना सेनबा होनबदा महाक चेन मंगमद्रे मसादो चोक्था मनखिबा वामनखिबना उपसिन तुरी मयामना थुना याना चेंसिलक्तुना लुखोइबु नमदुना फारी असमना फार मतुंगदा लुखोइदो हेमंतगी मयुमदा नोंमर अदुदा पुदुना लाक्लै हौजिक हेमंतगी मयुमदा आमाइबा थंबौसु लैरिबनि मतौ असुमना हेमंतगी मयुमदा लुखोइबु पुदुना लाक्लबा मतुंगदा मयामसिंग अदुना हेमंतबु कौरी मतमरुदा हेमंतसु मपालना थोरक्लै मियोई कया अमसु मांगोंदा लेबे याव इमुंगदा लेबे याव लेनरमलिबनि हौजिक गीतागी मसादा चंगलिबा लुखोना थरखिबा तिनसंग लाइसंग लाई मचिन मनाव अनिदो थोक्ट्रिबनिना
ꯍꯧꯖꯤꯛꯇꯤ ꯂꯥꯏ ꯈꯨꯔꯨꯝꯕꯁꯨ ꯂꯣꯏꯗ꯭ꯔꯤꯕꯅꯤꯅ ꯒꯤꯇꯥ ꯀꯔꯤꯃꯇ ꯋꯥꯈꯜ ꯇꯥꯕ ꯅꯠꯇ꯭ꯔꯤ ꯑꯁꯨꯝꯅ ꯇꯧꯗꯨꯅ ꯍꯧꯖꯤꯛꯇꯤ ꯍꯦꯃꯟꯇꯒꯤ ꯃꯌꯨꯝꯗ ꯂꯨꯈꯣꯏ ꯄꯨꯔꯛꯂꯤ ꯂꯨꯈꯣꯏ ꯎꯕꯗ ꯍꯦꯃꯟꯇ ꯁꯥꯎꯅꯤꯡꯈꯤꯗꯨꯅ ꯆꯦꯟꯁꯤꯜꯂꯛꯂꯒ ꯂꯨꯈꯣꯏꯕꯨ ꯅꯝꯁꯤꯟꯗꯨꯅ ꯏꯁꯤꯡ ꯃꯔꯛ ꯑꯗꯨꯗ ꯐꯨꯅꯔꯛꯂꯤ ꯃꯇꯝ ꯑꯗꯨꯗ ꯃꯌꯥꯝꯅ ꯈꯥꯝꯗꯣꯛꯂꯒ ꯉꯥꯏꯈꯣ ꯅꯪꯅ ꯍꯥꯠꯂꯕꯗꯤ ꯅꯪ ꯁꯣꯏꯗꯅꯃꯛꯀꯤ ꯖꯦꯜꯗ ꯂꯩꯔꯛꯀꯅꯤ ꯋꯥꯐꯝꯗ ꯇꯥꯔꯒꯅꯤ ꯁꯤꯕꯗ ꯃꯇꯤꯛ ꯆꯥꯔꯕ ꯃꯍꯥꯛꯁꯦ ꯄꯨꯂꯤꯁꯇ ꯍꯥꯏꯔꯨ ꯃꯇꯝꯗ ꯃꯗꯨꯒꯤ ꯈꯨꯗꯝ ꯆꯥꯡꯗꯝ ꯃꯥꯅ ꯂꯥꯏꯁꯟꯅꯔꯒ ꯇꯧꯋꯤ ꯍꯥꯏꯕꯁꯤꯗꯤ ꯀꯣꯔꯠꯇꯗꯤ ꯍꯥꯏꯔꯨꯕ ꯌꯥꯕ ꯅꯠꯇꯦꯗꯣ ꯑꯗꯨꯅ ꯑꯩꯈꯣꯏꯒꯤ ꯑꯃꯥꯏꯕꯅ ꯃꯍꯥꯛꯀꯤ ꯃꯊ꯭ꯋꯥꯏ ꯑꯁꯤ ꯂꯧꯖꯅꯤ ꯑꯗꯨꯅ ꯀꯔꯝ ꯇꯧꯁꯤꯒꯦ ꯍꯥꯏꯕꯗꯣ ꯑꯩꯈꯣꯏꯅ ꯐꯥꯔꯒ ꯄꯨꯔꯛꯂꯤꯕꯅꯤ ꯂꯝꯕꯤꯗ ꯉꯥꯎꯔꯒ ꯂꯩꯔꯝꯕꯗꯒꯤ ꯑꯩꯈꯣꯏꯅ ꯄꯨꯔꯛꯂꯤꯕꯅꯤ ꯑꯁꯨꯝꯅ ꯍꯥꯏꯔꯛꯄꯗ ꯂꯨꯈꯣꯏꯅ ꯍꯦꯃꯟꯇꯗ ꯌꯥꯝꯅ ꯋꯥꯅ ꯏꯕꯨꯡꯉꯣ ꯍꯦꯃꯟꯇ ꯑꯩ ꯑꯃ ꯂꯥꯟꯈ꯭ꯔꯦ ꯑꯩꯅ ꯅꯪꯕꯨ ꯌꯥꯝꯅ ꯂꯥꯟꯅ ꯈꯜꯂꯨꯔꯦ ꯅꯪꯅ ꯃꯔꯝ ꯑꯣꯏꯔꯒ ꯑꯩꯁꯦ ꯏꯀꯥꯏ ꯐꯤꯔꯨꯛ ꯈꯨꯝꯍꯜꯂꯦ ꯍꯥꯏꯗꯨꯅ ꯈꯜꯂꯨꯔꯦ ꯅꯪ ꯑꯩꯕꯨ ꯑꯃꯨꯛꯇ ꯉꯥꯛꯄꯤꯌꯨ ꯉꯁꯤ ꯅꯍꯥꯛꯅ ꯇꯧꯔꯤꯕ ꯊꯕꯛ ꯑꯁꯦ ꯌꯥꯝꯅ ꯐꯠꯇꯕ ꯊꯕꯛꯅꯤ ꯑꯃꯥꯏꯕ ꯑꯃꯒꯤ ꯄꯨꯟꯁꯤ ꯃꯥꯡꯍꯟꯕ ꯍꯥꯏꯕꯁꯤ ꯅꯈꯣꯏꯁꯨ ꯈꯜꯂꯨ ꯑꯩꯅ ꯇꯧꯈꯤꯕ ꯑꯐꯕ ꯊꯕꯛꯁꯤꯡꯗꯣ ꯅꯈꯣꯏꯁꯨ ꯑꯃꯨꯛꯇꯗꯤ ꯅꯤꯡꯁꯤꯡꯉꯨ ꯑꯩ ꯑꯃ ꯂꯥꯟꯈ꯭ꯔꯦ ꯍꯥꯏꯗꯨꯅ ꯃꯌꯥꯝꯁꯤꯡ ꯑꯗꯨꯗ ꯑꯃꯗꯤ ꯍꯦꯃꯟꯇꯗ ꯍꯥꯏꯖꯔꯛꯂꯤ ꯃꯇꯝ ꯑꯗꯨꯗ ꯊꯝꯕꯧꯅꯁꯨ ꯂꯩꯔꯤꯕ ꯃꯌꯥꯝꯁꯤꯡ ꯑꯃꯗꯤ ꯍꯦꯃꯟꯇꯗ ꯑꯣꯟꯁꯤꯟꯗꯨꯅ ꯂꯨꯈꯣꯏꯅ ꯍꯥꯏꯔꯤꯕꯁꯦ ꯑꯃꯔꯣꯝꯗꯗꯤ ꯆꯨꯝꯃꯤ ꯂꯨꯈꯣꯏ ꯂꯩꯀꯥꯏ ꯑꯁꯤꯒꯤꯗꯃꯛꯇ ꯃꯍꯥꯛꯁꯨ ꯇꯧꯕ ꯌꯥꯕ ꯊꯕꯛ ꯀꯌꯥ ꯑꯃ ꯇꯧꯔꯝꯂꯕꯅꯤ ꯃꯤꯑꯣꯏ ꯀꯌꯥꯒꯤ ꯄꯨꯟꯁꯤꯕꯨꯁꯨ ꯃꯍꯥꯛꯅ ꯀꯜꯂꯝꯂꯕꯅꯤ ꯑꯗꯨꯒ ꯑꯃꯔꯣꯝꯗ ꯃꯥꯏꯕꯅ ꯂꯥꯏ ꯁꯥꯟꯅꯔꯤꯉꯩꯗ ꯌꯦꯡꯕꯁꯦ ꯐꯠꯇꯦ ꯇꯧꯍꯩꯗꯦ ꯑꯗꯨꯒꯤꯁꯨ ꯃꯊꯛꯇ ꯍꯦꯃꯟꯇꯅ ꯃꯍꯥꯛꯀꯤ ꯂꯥꯡꯐꯩꯒꯤ ꯈꯣꯡꯆꯠꯇ ꯂꯥꯏ ꯇꯤꯟꯅ ꯃꯌꯥꯝ ꯑꯃ ꯑꯣꯛꯅꯕꯒꯤ ꯊꯧꯔꯝ ꯑꯗꯨꯗ ꯂꯨꯈꯣꯏꯅ ꯇꯧꯍꯜꯂꯤꯕꯅꯤ ꯍꯥꯏꯗꯨꯅ ꯂꯥꯟꯅ ꯈꯟꯈꯤꯕ ꯑꯗꯨꯅ ꯃꯔꯝ ꯑꯣꯏꯔꯒ ꯂꯨꯈꯣꯏꯁꯨ ꯁꯥꯎꯅꯤꯡꯕ ꯑꯃ ꯂꯩꯕꯗꯒꯤ ꯑꯆꯨꯝ ꯑꯔꯥꯟ ꯊꯤꯗꯅ ꯃꯉꯣꯟꯗ ꯍꯦꯛꯇꯃꯛ ꯇꯥꯏꯅꯩ ꯍꯥꯏꯕꯒꯤ ꯃꯣꯂꯣꯝꯗ ꯃꯥꯅꯁꯨ ꯇꯧꯍꯩꯗ꯭ꯔꯕ ꯊꯕꯛ ꯀꯌꯥ ꯏꯃꯨꯡ ꯑꯁꯤꯗ ꯇꯧꯔꯛꯈ꯭ꯔꯦ ꯑꯗꯨꯅ ꯍꯧꯖꯤꯛ ꯌꯨꯝ ꯑꯁꯤꯗ ꯂꯩꯔꯤꯕ ꯇꯤꯟꯁꯪ ꯂꯥꯏꯁꯪ ꯍꯥꯏꯔꯤꯕ ꯂꯥꯏ ꯑꯁꯤꯗꯤ ꯅꯨꯃꯤꯠ ꯅꯤꯅꯤ ꯐꯥꯅ ꯂꯩꯕ ꯌꯥꯕꯖꯥꯠ ꯅꯠꯇꯦ ꯇꯤꯟꯁꯪ ꯂꯥꯏꯁꯪ ꯑꯅꯤꯅ ꯂꯩꯈ꯭ꯔꯕ ꯏꯃꯨꯡ ꯑꯗꯨꯗꯤ ꯅꯨꯃꯤꯠ ꯅꯤꯅꯤ ꯍꯨꯝꯅꯤꯒꯤ ꯃꯅꯨꯡꯗ ꯃꯊꯪ ꯁꯤꯔꯛꯇꯨꯅ ꯑꯋꯥꯐꯝꯗ ꯇꯥꯒꯗꯧꯔꯤꯕꯅꯤ ꯃꯔꯝ ꯑꯗꯨꯅ ꯇꯤꯟꯁꯪ ꯂꯥꯏꯁꯪ ꯂꯥꯏ ꯑꯅꯤ ꯑꯁꯤꯕꯨ ꯅꯍꯥꯛꯅ ꯌꯥꯝꯅ ꯊꯨꯅ ꯂꯧꯊꯣꯛꯂꯒ ꯃꯥꯒꯤ ꯍꯧꯅꯕꯤ ꯃꯇꯨꯡꯏꯟꯅ ꯃꯊꯧ ꯃꯉꯝ ꯄꯥꯡꯊꯣꯛꯀꯗꯕꯅꯤ ꯃꯗꯨ ꯉꯝꯗꯕ ꯊꯣꯛꯂꯕꯗꯤ ꯅꯍꯥꯛ ꯅꯪꯒꯤ ꯅꯊ꯭ꯋꯥꯏ ꯑꯣꯏꯅ ꯇꯤꯟꯁꯪ ꯂꯥꯏꯁꯪꯗ ꯄꯤꯈꯤꯕ ꯇꯥꯕꯅꯤ ꯑꯗꯨꯝꯅ ꯍꯥꯏꯔꯛꯄꯗ ꯂꯨꯈꯣꯏꯅ ꯑꯃꯥꯏꯕ ꯊꯝꯕꯧꯗ ꯑꯣꯖꯥ ꯑꯩ ꯌꯥꯝꯅ ꯀꯟꯅ ꯇꯤꯟꯁꯪ ꯂꯥꯏꯁꯪ ꯃꯆꯤꯟ ꯃꯅꯥꯎꯕꯨ ꯁꯠꯅꯅꯕ ꯌꯥꯝꯅ ꯀꯟꯅ ꯍꯣꯠꯅꯖꯕꯅꯤ ꯑꯗꯨꯕꯨ ꯑꯣꯖꯥꯅ ꯄꯨꯜꯂꯒ ꯊꯝꯈꯤꯕꯗꯨꯗ ꯎꯄꯥꯏ ꯑꯃꯠꯇ ꯂꯩꯈꯤꯗ꯭ꯔꯦ ꯑꯁꯨꯝꯅ ꯍꯥꯏꯔꯛꯄꯗ ꯊꯝꯕꯧꯅ ꯍꯧꯖꯤꯛꯇꯤ ꯅꯁꯥꯃꯛ ꯂꯥꯛꯇꯨꯅ ꯂꯥꯜꯂꯦ ꯍꯥꯏꯖꯔꯕꯅꯤꯅ ꯍꯧꯖꯤꯛꯇꯤ ꯅꯍꯥꯛꯄꯨ ꯃꯌꯥꯝꯗ ꯉꯥꯛꯄꯤꯌꯣ ꯍꯥꯏꯗꯨꯅ ꯑꯩꯅ ꯍꯥꯏꯖꯒꯦ ꯃꯌꯥꯝꯅ ꯌꯥꯕꯤꯔꯕꯗꯤ ꯐꯩ ꯌꯥꯕꯤꯗ꯭ꯔꯕꯗꯤ ꯑꯩꯗꯤ ꯎꯄꯥꯏ ꯂꯩꯇꯦꯀꯣ ꯑꯁꯨꯝꯅ ꯍꯥꯏꯔꯛꯄꯗꯒꯤ ꯃꯌꯥꯝꯁꯤꯡ ꯑꯗꯨꯅ ꯑꯣꯟꯁꯤꯜꯂꯛꯇꯨꯅ ꯍꯦꯃꯟꯇ ꯅꯪꯒꯤꯅ ꯀꯔꯤ ꯃꯣꯠ ꯐꯣꯡꯗꯣꯛꯅꯤꯡꯕ ꯍꯥꯏꯗꯨꯅ ꯍꯪꯉꯤ ꯃꯇꯝ ꯑꯗꯨꯗ ꯍꯦꯃꯟꯇꯅ ꯃꯌꯥꯝꯅ ꯂꯦꯞꯄ ꯋꯥꯔꯦꯞꯇꯣ ꯑꯩꯒꯤꯁꯨ ꯑꯄꯥꯝꯕꯅꯤ ꯇꯧꯕꯇꯕꯨ ꯃꯥꯅ ꯑꯩꯈꯣꯏꯒꯤ ꯏꯃꯨꯡ ꯑꯁꯦ ꯀꯥꯡꯀꯣꯡ ꯆꯥꯏꯍꯟꯕꯗ ꯅꯠꯇꯅ ꯅꯨꯄꯤ ꯑꯉꯥꯡꯁꯤꯡꯕꯨ ꯀꯤꯍꯟ ꯈꯪꯍꯜꯂꯤ ꯃꯁꯤꯅ ꯍꯌꯦꯡ ꯇꯨꯡ ꯀꯣꯏꯅ ꯑꯗꯨꯃꯛ ꯑꯀꯤ ꯑꯈꯪ ꯅꯪꯕ ꯏꯃꯨꯡ ꯑꯃ ꯍꯥꯏꯕꯗꯣ ꯑꯗꯨꯃꯛ ꯑꯣꯏꯗꯨꯅ ꯂꯩꯍꯧꯔꯒꯗꯕꯅꯤ ꯑꯁꯨꯝꯅ ꯍꯥꯏꯔꯛꯄꯗ ꯃꯌꯥꯝꯁꯤꯡ ꯑꯗꯣ ꯃꯨꯟꯅ ꯋꯥꯈꯜ ꯈꯟꯅꯔꯕ ꯃꯇꯨꯡꯗ ꯐꯔꯦ ꯑꯗꯨ ꯑꯣꯏꯕ ꯇꯥꯔꯒꯅ ꯂꯨꯈꯣꯏꯅ ꯍꯦꯃꯟꯇꯒꯤ ꯃꯌꯨꯝꯗ ꯇꯧꯈ꯭ꯔꯤꯕ ꯊꯕꯛ ꯑꯁꯤꯒꯤ ꯃꯍꯩ ꯑꯣꯏꯅ ꯂꯨꯈꯣꯏꯅ ꯍꯦꯃꯟꯇꯒꯤ ꯌꯨꯝ ꯑꯁꯤꯗ ꯃꯍꯥꯛꯅ ꯌꯥꯝꯂꯕ ꯄꯩꯁꯥꯁꯤꯡ ꯄꯤꯕ ꯑꯗꯨꯒ ꯌꯨꯝ ꯑꯁꯤꯒꯤ ꯃꯥꯡ ꯇꯥꯛꯈ꯭ꯔꯕꯁꯤꯡ ꯑꯁꯤꯕꯨꯁꯨ ꯃꯍꯥꯛꯅ ꯂꯣꯏꯅꯃꯛ ꯁꯤꯡꯕ ꯑꯗꯨꯒꯤꯁꯨ ꯃꯊꯛꯇ ꯃꯈꯣꯏꯒꯤ ꯌꯨꯝ ꯑꯁꯤꯗ ꯅꯍꯥꯛꯅ ꯂꯥꯏ ꯇꯤꯟ ꯊꯥꯖꯤꯟꯗꯨꯅ ꯐꯠꯇꯕ ꯇꯧꯔꯝꯂꯕꯅꯤ나 ꯂꯥꯏꯁꯤꯡ ꯑꯁꯤꯕꯨ ꯅꯍꯥꯛꯅ ꯂꯣꯏꯅꯃꯛ ꯑꯃꯨꯛ ꯁꯦꯡꯗꯣꯛꯄꯤꯕ ꯑꯁꯨꯝꯅ ꯇꯧꯔꯤꯕ ꯊꯕꯛ ꯑꯁꯤꯗ ꯅꯍꯥꯛꯅ ꯅꯁꯥꯅ ꯌꯥꯖꯗꯨꯅ ꯃꯈꯣꯏꯒꯤ ꯏꯃꯨꯡꯗ ꯃꯥꯡꯍꯜꯂꯤꯕ ꯄꯩꯁꯥꯁꯤꯡ ꯑꯃꯗꯤ ꯌꯨꯝ ꯑꯁꯤ ꯊꯥꯖꯤꯜꯂꯛꯂꯤꯕ ꯂꯥꯏꯁꯤꯡ ꯃꯄꯨꯡ ꯐꯥꯅ ꯂꯧꯊꯣꯛꯂꯕꯗꯤ ꯅꯍꯥꯛꯀꯤ ꯅꯔꯥꯟ ꯑꯁꯦ ꯉꯥꯛꯄꯤꯔꯒꯦ ꯑꯗꯨꯝꯅ ꯍꯥꯏꯔꯛꯄꯗ ꯂꯨꯈꯣꯏꯅ ꯌꯨꯝ ꯑꯁꯤꯒꯤ ꯑꯇꯤ ꯑꯀꯥꯏ ꯀꯔꯤꯁꯨ ꯌꯥꯎꯔꯝꯂꯣꯏ ꯑꯗꯨꯒ ꯌꯨꯝ ꯑꯁꯤꯗ ꯊꯥꯖꯤꯟꯈꯤꯕ ꯂꯥꯏ ꯃꯈꯩꯗꯤ ꯑꯣꯖꯥ ꯑꯃꯥꯏꯕ ꯊꯝꯕꯧꯅ ꯂꯝꯂꯣꯡ ꯃꯔꯤ ꯐꯥꯡꯕꯗ ꯊꯩꯗꯣꯛꯈ꯭ꯔꯕꯅꯤ ꯑꯗꯨꯅ ꯀꯔꯤ ꯑꯃꯠꯇ ꯇꯧꯔꯛꯂꯔꯣꯏ ꯑꯗꯨꯅ ꯑꯩ ꯂꯨꯄꯥ ꯀꯌꯥ ꯄꯤꯖꯧ ꯍꯥꯏꯕꯅꯣ ꯍꯥꯏꯗꯨꯅ ꯍꯪꯂꯛꯄꯗ ꯍꯦꯃꯟꯇꯅ ꯌꯥꯔꯦ ꯄꯩꯁꯥꯒ ꯑꯃꯠꯇ ꯄꯥꯝꯖꯗ꯭ꯔꯦ ꯑꯩꯒꯤ ꯅꯨꯄꯤꯅ ꯍꯧꯖꯤꯛ ꯑꯣꯏꯔꯤ ꯐꯤꯕꯝꯁꯦ ꯑꯁꯤꯗꯒꯤ ꯑꯃꯨꯛꯇ ꯒ꯭ꯌꯥꯟ ꯂꯥꯛꯍꯜꯂꯣ ꯅꯠꯇ꯭ꯔꯕꯗꯤ ꯅꯪ ꯑꯣꯏꯅ ꯑꯩꯅ ꯀꯣꯃꯥꯗ ꯊꯝꯃꯅꯤ ꯑꯁꯨꯝꯅ ꯍꯥꯏꯔꯛꯄꯗꯒꯤꯗꯤ ꯂꯨꯈꯣꯏꯅ ꯐꯔꯦ ꯍꯥꯏꯗꯨꯅ ꯊꯝꯕꯧꯗ ꯍꯥꯏꯖꯗꯨꯅ ꯍꯧꯖꯤꯛꯇꯤ ꯇꯤꯟꯁꯪ ꯂꯥꯏꯁꯪ ꯑꯗꯣ ꯁꯠꯂꯒꯦ ꯑꯗꯨꯅ ꯃꯉꯣꯟꯗ ꯄꯨꯜꯂꯤꯕ ꯂꯥꯏ ꯑꯅꯤꯗꯨꯕꯨ ꯐꯥꯖꯤꯜꯂꯤꯕ ꯊꯧꯔꯤ ꯑꯗꯣ ꯀꯛꯄꯤꯔꯣ ꯍꯥꯏꯔꯛꯂꯤ ꯃꯇꯧ ꯑꯁꯨꯝꯅ ꯍꯥꯏꯔꯛꯄꯗꯒꯤꯗꯤ ꯊꯝꯕꯧꯅꯁꯨ ꯂꯥꯏ ꯑꯗꯣ ꯀꯛꯄꯤꯔꯤ ꯑꯁꯨꯝꯅ ꯇꯧꯕꯗꯒꯤꯗꯤ
Laitin kaya nong ngandringai manungda khurum thokibadagidi gita wakhal laklei adubu mikup khara wakhal laklamlaga adumak tumthakri waman khibana masigi matung nong punghan ngale mayam punamak lukoina lai sanaramlaga hemantagi mayumda phattaba thabak torambadagi mayam changduna pharaga warakre haiduna wa lauri asomna tawduna haujikti mayamna lukoibu thina sainabada natana mayamna lukoida aduk jamna phattaba thabak toriba karigino haiduna phuba cheibasu tawri thawdok asigi matung mayamna su khamdoklaba matungda lukhoi su mayumda makoigi imung manungi mising kauduna halhankhre lukhoi su mahaki nupi ki gitaga punna yum aduda lehori thambau su laitin khuramba puloi loiseladuna tinseng laising duna laikhai tobiramlaba matungda mayumda hankhre masigi matung lukhoi numit nini humni leiraga lukhoina yungina khada lakuna tinsang laisang lai machimnau ani bu loisinna bagida tawrakpada tinsang laisang machimnau ani aduna makhoi matik chaba chakthak pi natrabadi aikhoi halloi haiduna giri taktuna leiri lukhoina makhoina pamjaba pot ado karino haiduna hangi madamaruda tinsang laisang machimnau na miyoibagi thawai ama pudrabadi chatloi haiduna adumak leikhibadagidi lukhoi upai karisu leitre maram aduna lukhoi mahak masa amaki thawai oina tinsang laisang machimnau anida pikri tinsang laisang machimnau anina sauribana matam koina gitagi masada phadunduna thami thokpaso yahanti nangna muksing thambongna muk phajan tawduna aikhoi pu laknai haibagi chakthak ado thawai oina piu haiduna ningai torokhibani matawasomna upai leitraba lukhoi mahaki thawai oina pikhiduna tinsang laisangda thawai katuna migi phatanaba tawruba mahak ado arembada mathwai mangduna tokhi aduga hemanta amadi gitabuna masanupa thuthoibaga lonana ingna signa nungaina pankhri tangkak taina chathajarakliba tinsang laisang hariba wariasi matang aswaida loisinjari aina wariasi pathok charakpa matamda soikhilan kiba khibik tabiriba khwai khibikna pukchal sauna ngakpigani mayambu aroibada amukka hatna khurumjari